ꯂꯛꯀꯤꯄꯨꯔ ꯑꯣꯟꯂꯥꯏꯟꯅ ꯄꯨꯊꯣꯛꯆꯕ ꯃꯥꯔꯆꯀꯤ ꯇꯥꯡ 26, ꯏꯔꯥꯏ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯃꯅꯤꯄꯨꯔꯒꯤ CMꯅ ꯀꯁꯥꯔꯒꯤ ꯑꯁ꯭ꯔꯥ ꯂꯧꯕꯨꯛꯇ ꯂꯥꯛꯇꯨꯅ ꯂꯛꯈꯤꯄꯨꯔꯒꯤ BJP ꯃꯤꯔꯦꯞꯀꯤ ꯚꯣꯠ ꯈꯣꯝꯈ꯭ꯔꯦ꯫ All Assam Manipuri Youth Association, ꯑꯥꯝꯌꯥꯒꯤ ꯗꯤ ꯐ꯭ꯔꯦꯁꯔꯁ ꯗꯦ 2021 ꯁꯤꯜꯆꯔꯒꯤ ꯔꯥꯖꯤꯕ ꯚꯕꯟꯗ ꯄꯥꯡꯊꯣꯛꯈ꯭ꯔꯦ꯫ 26ꯁꯨꯕ ꯅꯦꯁꯅꯦꯜ ꯊꯥꯡ ꯇꯥ ꯆꯦꯝꯄꯤꯌꯟꯁꯤꯞꯇ ꯁꯔꯨꯛ ꯌꯥꯔꯨꯅꯕ ꯑꯁꯥꯝꯒꯤ ꯇꯤꯝ ꯏꯝꯐꯥꯜꯒꯤꯗꯃꯛ ꯉꯔꯥꯡ ꯂꯛꯈꯤꯄꯨꯔ ꯊꯥꯗꯣꯛꯈ꯭ꯔꯦ꯫ ꯑꯃꯁꯨꯡ ꯑꯁꯥꯝꯗ ꯉꯔꯥꯡꯁꯨ ꯃꯤꯑꯣꯏ ꯑꯃ ꯁꯤꯈꯤꯕꯒ ꯂꯣꯏꯅꯅ ꯀꯣꯚꯤꯗ ꯂꯥꯏꯆꯠ ꯑꯁꯤꯅ ꯁꯤꯈꯤꯕ ꯃꯤꯒꯤ ꯃꯁꯤꯡ 1104 ꯁꯨꯈ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯚꯣꯠ ꯅꯤꯕ ꯈꯛꯇꯒꯤ ꯅꯠꯇꯦ, ꯃꯅꯤꯄꯨꯔꯤ ꯃꯌꯥꯝꯕꯨ ꯄ꯭ꯔꯣꯇꯦꯛ ꯇꯧꯅꯅꯕ ꯂꯥꯛꯄꯅꯤ ꯍꯥꯏꯅ ꯑꯁꯥꯝ ꯕꯤꯙꯥꯟ ꯁꯚꯥꯒꯤ ꯃꯤꯈꯜꯒ ꯃꯔꯤ ꯂꯩꯅꯅ ꯉꯔꯥꯡ ꯁꯒꯣꯜꯁꯦꯟ ꯅꯨꯃꯤꯠ ꯅꯨꯡꯊꯤꯜꯗ ꯀꯁꯥꯔ ꯂꯛꯈꯤꯄꯨꯔꯒꯤ ꯃꯅꯨꯡ ꯆꯟꯕꯗ ꯂꯩꯕ ꯑꯁ꯭ꯔꯥ ꯂꯧꯕꯨꯛꯇ ꯂꯛꯈꯤꯄꯨꯔ ꯀꯦꯟꯗ꯭ꯔꯒꯤ BJP ꯃꯤꯔꯦꯞ ꯀꯧꯁꯤꯛ ꯔꯥꯏꯒꯤ ꯚꯣꯠ ꯈꯣꯝꯅꯕꯒꯤꯗꯃꯛ ꯍꯦꯂꯤꯀꯣꯞꯇꯔ ꯇꯣꯡꯗꯨꯅ ꯂꯥꯛꯈꯤꯕ ꯃꯅꯤꯄꯨꯔꯒꯤ ꯆꯤꯐ ꯃꯤꯅꯤꯁꯇꯔ N Biren ꯁꯤꯡꯅ ꯋꯥꯐꯝ ꯑꯁꯤ ꯐꯣꯡꯗꯣꯛꯈꯤꯕꯅꯤ꯫ ꯂꯥꯟꯉꯝ ꯋꯥꯔꯦꯞ ꯃꯤꯐꯝ ꯍꯥꯏꯅ ꯃꯤꯡꯊꯣꯟꯕ ꯚꯣꯠꯀꯤ ꯀꯦꯝꯄꯦꯟ ꯑꯗꯨꯗ ꯆꯤꯐ ꯃꯤꯅꯤꯁꯇꯔ ꯅꯣꯡꯊꯣꯝꯕꯝ ꯕꯤꯔꯦꯟ ꯁꯤꯡꯅ ꯍꯥꯏ, ꯑꯩꯍꯥꯛꯅ ꯂꯥꯛꯆꯔꯤꯕ ꯑꯁꯤ BJP ꯄꯥꯔꯇꯤꯒꯤ ꯊꯧꯃꯤ ꯑꯃ ꯑꯣꯏꯅ ꯂꯥꯛꯄꯇ ꯅꯠꯇꯅ ꯑꯁꯥꯝꯒꯤ ꯃꯅꯤꯄꯨꯔꯤꯁꯤꯡꯒꯤꯗꯃꯛꯁꯨ ꯂꯥꯛꯄꯅꯤ ꯍꯥꯏꯈꯤ꯫ ꯍꯟꯗꯛꯀꯤ ꯃꯤꯈꯜ ꯑꯁꯤꯗ ꯂꯛꯈꯤꯄꯨꯔ ꯀꯦꯟꯗ꯭ꯔꯗ ꯃꯩꯇꯩꯗ ꯇꯤꯀꯦꯠ ꯄꯤꯕꯤꯗꯦ ꯍꯥꯏꯅ ꯃꯤꯌꯥꯝꯅ ꯋꯥꯔꯧꯅꯔꯤꯕ ꯑꯁꯤꯒꯤ ꯃꯇꯥꯡꯗ ꯆꯤꯐ ꯃꯤꯅꯤꯁꯇꯔꯅ ꯍꯥꯏ, ꯊꯣꯏꯕꯒꯤ ꯇꯤꯀꯦꯠꯀꯤꯗꯃꯛ ꯆꯤꯐ ꯃꯤꯅꯤꯁꯇꯔ ꯃꯁꯥꯃꯛꯁꯨ ꯗꯦꯜꯂꯤꯗ ꯇꯤꯀꯦꯠ ꯄꯤꯕꯤꯅꯕ ꯍꯣꯠꯅꯖꯈꯤ ꯍꯥꯏꯈꯤ꯫ ꯑꯁꯤꯇꯁꯨ ꯅꯠꯇꯅ, ꯀꯔꯤꯒꯨꯝꯕ BJP ꯃꯤꯔꯦꯞ ꯀꯧꯁꯤꯛ ꯔꯥꯏꯅ ꯚꯣꯠ ꯀꯥꯔꯕꯗꯤ ꯃꯤꯅꯤꯁꯇꯔ ꯑꯣꯏꯅꯅꯕ ꯍꯣꯠꯅꯒꯅꯤ ꯍꯥꯏꯈꯤ꯫ ꯃꯍꯥꯛꯅ ꯃꯅꯤꯄꯨꯔꯤ ꯃꯤꯌꯥꯝꯕꯨ ꯁꯣꯏꯗꯅ ꯄ꯭ꯔꯣꯇꯦꯛ ꯇꯧꯒꯅꯤ ꯍꯥꯏꯕꯒꯤ ꯋꯥꯐꯝꯁꯨ ꯃꯍꯥꯛꯅ ꯊꯝꯂꯝꯈꯤ꯫ ꯃꯈꯥ ꯇꯥꯅ ꯑꯁꯥꯝꯗ ꯃꯅꯤꯄꯨꯔꯤ ꯑꯣꯇꯣꯅꯣꯃꯁ ꯀꯥꯎꯟꯁꯤꯜ ꯑꯃ ꯂꯩꯅꯕꯒꯤ ꯇꯉꯥꯏꯐꯗꯕꯒꯤ ꯃꯇꯥꯡꯗꯁꯨ ꯃꯍꯥꯛꯅ ꯄꯟꯈꯤ꯫ ꯊꯧꯔꯝ ꯑꯁꯤ ꯌꯥꯎꯅꯅꯕ CMꯒ ꯂꯣꯏꯅꯅ ꯃꯅꯤꯄꯨꯔꯒꯤ education minister L Rajen, deputy chairman L ꯔꯥꯃꯦꯁꯣꯔ ꯃꯩꯇꯩ, ꯆꯦꯌꯔꯃꯦꯟ LLDA ꯁꯨꯁꯤꯟꯗ꯭ꯔꯣ ꯑꯃꯗꯤ MLA ꯈꯦꯇ꯭ꯔꯤꯒꯥꯎ N ꯏꯟꯗ꯭ꯔꯖꯤꯠꯁꯨ ꯂꯣꯏꯅꯔꯛꯈꯤ꯫ ꯂꯣꯏꯅꯅ ꯊꯧꯔꯝ ꯑꯁꯤꯗ ꯀꯦꯟꯗ꯭ꯔ ꯑꯁꯤꯒꯤ BJP ꯃꯤꯔꯦꯞ ꯀꯧꯁꯤꯛ ꯔꯥꯏ, ꯂꯛꯈꯤꯄꯨꯔꯒꯤ BJP coordinator Mutum ꯔꯤꯅꯥ ꯁꯤꯡ, ꯑꯦꯛꯁ MLA Rajdeep ꯒ꯭ꯋꯥꯂꯥ, MP Rajdeep ꯔꯥꯏ, ꯑꯣꯀ꯭ꯔꯝ ꯂꯛꯈꯤꯀꯥꯟꯇ, ZPC K Anita Devi, MDCꯒꯤ ꯃꯦꯝꯕꯔ ꯀꯩꯁꯥꯝ ꯆꯝꯄꯥꯂꯥꯜ ꯑꯃꯗꯤ ꯑꯊꯣꯛꯄꯝ ꯁꯨꯅꯥꯃꯨꯅꯤꯅꯆꯤꯡꯕ ꯃꯤꯑꯣꯏꯁꯤꯡ ꯁꯔꯨꯛ ꯌꯥꯈꯤ꯫ ꯑꯩꯅ ꯁꯤꯗ ꯂꯥꯛꯏꯁꯤ ꯃꯅꯤꯄꯨꯔꯤ ꯃꯌꯥꯝꯕꯨ ꯄ꯭ꯔꯣꯇꯦꯛ ꯇꯧꯅꯕꯒꯤ ꯂꯥꯛꯄꯅꯤ꯫ ꯚꯣꯠ ꯅꯤꯕ ꯈꯛꯇ ꯅꯠꯇꯦ ꯑꯩꯅ ꯂꯥꯛꯏꯁꯦ꯫ ꯑꯩꯈꯣꯏꯒꯤ ꯍꯧꯖꯤꯛ ꯀꯔꯤ ꯗꯔꯀꯥꯔ ꯂꯩꯔꯤ? ꯑꯣꯇꯣꯅꯣꯃꯁ꯫ ꯑꯩꯈꯣꯏꯒꯤ ꯂꯝ ꯃꯥꯡꯖꯤꯜꯂꯛꯏꯕ, ꯑꯩꯈꯣꯏꯒꯤ ꯀꯜꯆꯔ ꯃꯥꯡꯖꯤꯜꯂꯛꯏꯕ, देखा अभी, अभी देखो तो ये छोटी लड़की कैसे डांस किया। मणिपुर जो है लैंड ऑफ कल्चर है। मणिपुर को हम लोग प्राइड करता है कि लैंड ऑफ कल्चर, इतना डांस, म्यूजिक, जो कल्चर है ना, ये इतना ऊंचा है। तो ꯑꯩꯅ ꯉꯁꯤ ꯂꯥꯛꯆꯔꯤꯁꯤ ꯅꯈꯣꯏ ꯃꯌꯥꯝ, ꯃꯔꯨꯑꯣꯏꯅ ꯃꯅꯤꯄꯨꯔꯤꯗ, ꯃꯅꯤꯄꯨꯔꯤꯁꯤꯗ ꯂꯩꯕꯤꯔꯤꯕ 20,000ꯃꯨꯛ ꯂꯩ ꯍꯥꯏꯌꯦ꯫ ꯑꯗꯒꯤ ꯃꯅꯤꯄꯨꯔꯤ ꯃꯨꯁꯂꯤꯝ ꯃꯩꯇꯩ ꯄꯥꯡꯒꯜꯗ 25,000ꯃꯨꯛ ꯂꯩ ꯍꯥꯏꯌꯦ꯫ ꯑꯩ ꯃꯈꯣꯏꯗ ꯔꯤꯀ꯭ꯋꯦꯁ ꯇꯧꯕ ꯂꯥꯛꯏꯁꯦ ꯀꯔꯤꯝꯇ ꯅꯠꯇꯦ꯫ ꯍꯧꯖꯤꯛꯀꯤ ꯃꯌꯥꯝꯅ ꯌꯥꯝꯅ ꯀꯟꯐ꯭ꯌꯨꯖꯟ ꯆꯠꯂꯤꯕ ꯑꯁꯥꯝ ꯄꯕ꯭ꯂꯤꯛ ꯁꯔꯚꯤꯁ ꯀꯃꯤꯁꯟꯒꯤꯗ ꯄꯔꯤꯈꯥ ꯊꯥꯕ ꯌꯥꯗꯦꯅ ꯇꯧꯕꯗꯨ, ꯃꯅꯤꯄꯨꯔꯤ ꯂꯣꯟ ꯑꯗꯨ ꯑꯦꯛꯖꯦꯝ ꯇꯧꯔꯒ ꯄꯔꯤꯈꯥ ꯊꯥꯕ ꯌꯥꯔꯕꯅꯤ ꯍꯥꯏꯕꯗꯨꯒꯤ ꯒꯦꯖꯦꯠꯇꯨꯃ ꯍꯥꯟꯅ ꯊꯣꯛꯈ꯭ꯔꯕꯅꯤ, ꯉꯁꯤ ꯅꯠꯇꯦ, ꯑꯩꯒ ꯊꯥꯃꯨꯛꯀꯤ ꯃꯃꯥꯡꯗꯒꯤ꯫ ꯃꯗꯨꯒꯤ ꯀꯣꯄꯤꯗꯨ ꯃꯌꯥꯝ ꯂꯧꯕꯤꯔꯣ, ꯌꯦꯡꯕꯤꯔꯣ꯫ ꯅꯠꯇꯕ ꯄ꯭ꯔꯣꯄꯥꯒꯦꯟꯗꯥ ꯁꯟꯗꯣꯛꯄꯤꯔꯅꯨ꯫ Then second point, second pointꯇ ꯃꯌꯥꯝꯅ ꯈ꯭ꯋꯥꯏꯗꯒꯤ ꯍꯦꯟꯅ ꯗꯔꯀꯥꯔ ꯂꯩꯕ ꯑꯣꯇꯣꯅꯣꯃꯁ, ꯑꯣꯇꯣꯅꯣꯃꯁ ꯑꯃ ꯑꯩꯈꯣꯏꯗ ꯊꯝꯃꯦ ꯍꯥꯏꯔꯀꯥꯟꯗ, ꯁ꯭ꯇꯦꯆꯨꯇꯔꯤ ꯕꯣꯗꯤ ꯑꯣꯏꯅ ꯂꯩꯔꯀꯥꯟꯗ ꯑꯩꯈꯣꯏꯒꯤ ꯄ꯭ꯔꯣꯇꯦꯛ ꯇꯧꯖꯅꯕꯒꯤ ꯄꯣꯠ ꯑꯗꯣ, ꯃꯗꯨ ꯑꯩ ꯏꯂꯦꯛꯁꯟ ꯀꯣꯗ ꯑꯣꯐ ꯀꯟꯗꯛ ꯂꯩꯕꯅꯤꯅ ꯂꯥꯎꯊꯣꯛꯄ ꯌꯥꯗꯕꯒꯤ ꯋꯥꯅꯤ꯫ ꯑꯩ ꯂꯥꯎꯊꯣꯛꯑꯣꯏꯒꯦ꯫ ꯑꯗꯨꯒ ꯑꯩꯅ ꯂꯥꯛꯏꯁꯦ ꯃꯅꯤꯄꯨꯔꯒꯤ ꯆꯤꯐ ꯃꯤꯅꯤꯁꯇꯔ ꯑꯃ ꯑꯣꯏꯅ ꯃꯅꯤꯄꯨꯔꯒꯤ ꯃꯄꯥꯟꯗ ꯇꯥꯔꯤꯕ ꯃꯩꯇꯩ ꯏꯆꯤꯜ ꯏꯅꯥꯎꯁꯤꯡ, ꯃꯩꯇꯩ ꯄꯥꯡꯒꯜ ꯏꯆꯤꯜ ꯏꯅꯥꯎꯁꯤꯡ, ꯇ꯭ꯔꯥꯏꯕꯦꯜꯒꯤ ꯃꯅꯤꯄꯨꯔꯤ ꯏꯆꯤꯜ ꯏꯅꯥꯎꯁꯤꯡ ꯃꯌꯥꯝꯁꯦ ꯉꯥꯛꯄ ꯁꯦꯟꯕ, ꯃꯣꯏꯕꯨ ꯁꯣꯛꯍꯟꯗꯅ ꯊꯝꯕ, ꯃꯣꯏꯕꯨ ꯏꯖꯠ ꯂꯩꯅ ꯍꯤꯡꯍꯟꯕ ꯍꯥꯏꯁꯦ ꯑꯩꯒꯤ ꯏꯊꯧꯅꯦ, ꯃꯅꯤꯄꯨꯔꯒꯤ CM ꯑꯃ ꯑꯣꯏꯅ꯫ ꯀꯨꯞꯅ ꯌꯦꯡꯕꯤꯌꯣ꯫ ꯑꯁꯥꯝꯗ ꯀꯣꯡꯒ꯭ꯔꯦꯁꯀꯤ ꯁꯔꯀꯥꯔ ꯃꯇꯝ ꯀꯌꯥ ꯑꯃ ꯂꯩꯈ꯭ꯔꯦ, AGPꯒꯤ ꯁꯔꯀꯥꯔ ꯂꯩꯈ꯭ꯔꯦ, ꯔꯤꯖꯅꯦꯜ ꯁꯔꯀꯥꯔ, ꯆꯤꯐ ꯃꯤꯅꯤꯁꯇꯔ ꯀꯌꯥ ꯑꯃ ꯂꯩꯈ꯭ꯔꯦ꯫ ꯑꯁꯥꯝꯗ ꯇꯥꯔꯤꯕ ꯃꯅꯤꯄꯨꯔꯤ ꯑꯩꯈꯣꯏꯒꯤ ꯋꯥꯁꯦ ꯀꯅꯥꯅ ꯇꯥꯕꯤꯔꯝꯒꯦ? ꯑꯁꯥꯝꯗ ꯂꯩꯔꯤꯕ ꯃꯅꯤꯄꯨꯔꯤ ꯑꯩꯈꯣꯏꯒꯤ ꯋꯥꯁꯦ ꯀꯅꯥꯅ ꯇꯥꯕꯤꯒꯦꯕ? ꯀꯔꯝꯕ ꯁꯔꯀꯥꯔꯅ ꯇꯥꯕꯤꯒꯦꯕ? ꯉꯁꯤ ꯉꯔꯥꯡ ꯅꯍꯥꯟꯗꯅꯤ ꯑꯩꯉꯣꯟꯗ ꯁꯤꯜꯆꯔꯒꯤ, ꯑꯁꯥꯝꯒꯤ ꯂꯩꯔꯤꯕ ꯑꯩꯈꯣꯏ ꯕꯔꯥꯛ ꯚꯦꯂꯤꯒꯤ ꯏꯆꯤꯜ ꯏꯅꯥꯎꯁꯤꯡ ꯃꯌꯥꯝ ꯂꯥꯛꯑꯒ ꯑꯁꯥꯝꯒꯤ ꯑꯗꯨꯒꯨꯝꯕ ꯑꯩꯈꯣꯏꯒꯤ ꯑꯁꯥꯝ ꯁꯤꯚꯤꯜ ꯄꯕ꯭ꯂꯤꯛ ꯑꯩꯈꯣꯏꯒꯤ ꯑꯦꯛꯖꯥꯃꯤꯅꯦꯁꯟꯗ ꯁꯤꯚꯤꯜ ꯁꯥꯔꯚꯤꯁꯀꯤ ꯃꯗꯨ ꯍꯟꯗꯛ ꯒꯦꯖꯦꯠ ꯊꯣꯛꯍꯜꯂꯦ ꯍꯥꯏꯔꯒ ꯑꯁꯥꯝꯒꯤ ꯃꯌꯥꯝ, ꯏꯆꯤꯜ ꯏꯅꯥꯎ ꯃꯌꯥꯝ ꯑꯩꯒꯤꯗ ꯂꯥꯛꯑꯕ ꯃꯇꯨꯡꯗ ꯑꯩꯅ ꯁꯣꯅꯣꯋꯥꯜꯖꯤꯗ ꯐꯖꯅ ꯋꯥꯔꯤ ꯁꯥꯔꯦ, ꯑꯩ ꯍꯦꯃꯟꯇꯖꯤꯗ ꯋꯥꯔꯤ ꯁꯥꯔꯦ꯫ ꯑꯁꯥꯝꯗ ꯂꯩꯔꯤꯕ ꯃꯅꯤꯄꯨꯔꯤꯁꯤꯡꯁꯤꯗꯤ ꯑꯁꯥꯝꯒꯤ ꯏꯟꯗꯤꯖꯤꯅꯁꯅꯤ, ꯈ꯭ꯋꯥꯏꯗꯒꯤ ꯂꯤꯅ ꯂꯩꯔꯕ ꯄꯣꯠꯅꯤ꯫ ꯑꯗ ꯃꯈꯣꯏꯅ ꯍꯥꯏꯔꯤꯕ ꯄꯣꯠꯁꯦ ꯆꯨꯝꯃꯤ꯫ ꯑꯗꯨꯅ ꯃꯣꯏꯁꯨ ꯍꯥꯏꯔꯤꯕ ꯃꯣꯏꯒꯤꯁꯦ ꯑꯦꯛꯖꯦꯝ ꯇꯧꯔꯒ APSCꯗ ꯊꯥꯕ ꯌꯥꯐꯝ ꯊꯣꯛꯏꯅ ꯍꯥꯏꯕꯗꯒꯤ ꯍꯟꯗꯛꯇ ꯒꯦꯖꯦꯠ ꯊꯣꯛꯇꯅ ꯃꯗꯨꯗꯩꯗ ꯃꯅꯤꯄꯨꯔꯤꯁꯤꯡꯁꯨ ꯃꯗꯨꯒꯤ ꯄꯔꯤꯈꯥ ꯊꯥꯕ ꯌꯥꯔꯦ ꯍꯥꯏꯕꯒꯤ ꯅꯣꯇꯤꯁꯁꯦ ꯑꯩꯈꯣꯏ ꯐꯪꯉꯕ꯭ꯔꯥ ꯐꯪꯗ꯭ꯔꯤꯕ꯭ꯔꯥ, ꯃꯌꯥꯝ ꯈꯪꯉꯕ꯭ꯔꯥ ꯈꯪꯗ꯭ꯔꯤꯕ꯭ꯔꯥ ꯑꯗꯨꯅꯤꯗ꯫ ꯑꯩꯅ ꯉꯁꯤ ꯁꯤꯗꯩꯗ ꯑꯩꯈꯣꯏ ꯂꯈꯤꯝꯄꯨꯔꯗ ꯂꯥꯛꯆꯔꯤꯕꯁꯦ, ꯑꯩ ꯃꯩꯇꯩ ꯑꯃ ꯑꯣꯏꯅ ꯂꯥꯛꯄꯒꯤ ꯁꯔꯨꯛ ꯃꯆꯥ ꯑꯃꯁꯨ ꯌꯥꯎꯔꯤ꯫ ꯑꯗꯨꯒ ꯃꯄꯨꯡ ꯑꯣꯏꯅ BJP, BJP ऐसा पार्टी है कि देश पहले और देश के बाद हम पार्टी, तो इसीलिए हम बीजेपी पार्टी की सीएम नाते होते हुए मणिपुर का और बीजेपी का एक कार्यकर्ता होते हुए हम यहाँ पे मेरा दोस्त कौशिक राय जी का, लखीमपुर एसी का वोट के लिए आपसे भीख मांगने आया हूँ। লখিমপুর সমষ্টিতে আমাকে দলের প্রার্থী হিসাবে মনোনীত করেছে। আর আমি দলের প্রার্থী হিসাবে আপনাদের সবার কাছে আপনাদের সাহায্য, সহযোগিতা, আশীর্বাদ এবং মূল্যবান ভোট প্রার্থনা করার জন্য এখানে উপস্থিত হয়েছি। All Assam Manipuri Youths Association, ꯑꯥꯝꯌꯥꯅ ꯁꯤꯜ ꯂꯥꯡꯗꯨꯅ ꯗ ꯄ꯭ꯔꯦꯁꯤꯌꯁ ꯗꯦ 2021 ꯍꯥꯏꯕ ꯊꯧꯔꯝ ꯑꯃ ꯁꯤꯜꯆꯔꯒꯤ ꯔꯥꯖꯤꯕ ꯚꯕꯟꯗ ꯉꯔꯥꯡ ꯁꯒꯣꯜꯁꯦꯟ ꯅꯨꯃꯤꯠꯇ ꯄꯥꯡꯊꯣꯛꯈ꯭ꯔꯦ꯫ ꯑꯌꯨꯛ ꯄꯨꯡ 8 ꯇꯥꯕꯗ ꯂꯨꯞꯀꯤ ꯐꯤꯔꯥꯜ ꯆꯤꯡꯈꯠꯂꯕ ꯃꯇꯨꯡꯗ ꯁꯩꯍꯧ ꯏꯁꯩ ꯁꯛꯇꯨꯅ ꯗꯦꯂꯤꯒꯦꯠ ꯁꯦꯁꯟ ꯍꯧꯈꯤ꯫ ꯃꯇꯨꯡꯗ ꯑꯁꯥꯝꯒꯤ ꯃꯅꯤꯄꯨꯔꯤꯁꯤꯡꯒꯤ ꯄꯣꯂꯤꯇꯤꯀꯦꯜ ꯑꯣꯇꯣꯅꯣꯃꯤ ꯍꯥꯏꯕ ꯍꯤꯔꯝꯗ ꯈꯟꯅ ꯅꯩꯅꯈꯤ꯫ ꯊꯧꯔꯝꯒ ꯃꯔꯤ ꯂꯩꯅꯅ ꯑꯥꯝꯌꯥꯅ Manipuri Autonomous District Council demand ꯇꯧꯔꯤꯕ ꯑꯁꯤ ꯑꯩꯈꯣꯏꯒꯤ ꯐꯪꯐꯝ ꯊꯣꯛꯄ ꯍꯛꯅꯤ ꯍꯥꯏꯅ ꯐꯣꯡꯗꯣꯛꯅꯈꯤꯕꯒ ꯂꯣꯏꯅꯅ ꯆꯪꯁꯤꯜꯂꯤꯕ ꯈꯣꯡꯖꯪ ꯑꯁꯤꯗ ꯃꯤꯌꯥꯝꯅꯁꯨ ꯁꯧꯒꯠꯄꯤꯌꯨ ꯍꯥꯏꯅ ꯃꯤꯌꯥꯝꯗ ꯑꯄꯤꯜ ꯇꯧꯈꯤ꯫ ꯅꯨꯡꯊꯤꯜꯒꯤ ꯁꯦꯁꯟꯗ N Biren Singh, Honourable Chief Minister Manipur, Ch Nabachandra Singh, President ꯑꯥꯝꯌꯥ ꯑꯃꯁꯨꯡ ꯈꯨꯔꯥꯏꯖꯝ ꯑꯊꯧꯕ ꯁꯤꯡ, ꯖꯦꯅꯔꯦꯜ ꯁꯦꯀ꯭ꯔꯦꯇꯔꯤ UCMꯅ ꯃꯊꯪꯁꯤꯠꯅ ꯆꯤꯐ ꯒꯦꯁ꯭ꯠ, ꯄ꯭ꯔꯦꯁꯤꯗꯦꯟꯠ ꯑꯃꯁꯨꯡ ꯒꯦꯁ꯭ꯠ ꯑꯣꯐ ꯑꯣꯅꯔ ꯑꯣꯏꯅ ꯗꯥꯏꯁꯇ ꯐꯝꯈꯤ꯫ ꯊꯧꯔꯝꯗ ꯆꯤꯐ ꯃꯤꯅꯤꯁꯇꯔ N ꯕꯤꯔꯦꯟꯅ ꯍꯥꯏꯈꯤꯕꯗ, ꯃꯅꯤꯄꯨꯔꯒꯤ ꯃꯄꯥꯟꯗ ꯈꯨꯟꯗꯥꯔꯤꯕ ꯃꯩꯇꯩ ꯑꯃꯁꯨꯡ ꯃꯩꯇꯩ ꯄꯥꯉꯜꯁꯤꯡꯒꯤ ꯑꯣꯏꯕ ꯇꯣꯞ ꯇꯣꯞꯄ ꯑꯣꯇꯣꯅꯣꯃꯁ ꯀꯥꯎꯟꯁꯤꯜ ꯄꯤꯒꯗꯕ ꯑꯗꯨ ꯀꯣꯗ ꯑꯣꯐ ꯀꯟꯗꯛ ꯂꯩꯈꯤꯕꯅ ꯑꯗꯨꯃꯛꯇꯤ ꯍꯧꯖꯤꯛ ꯂꯥꯎꯊꯣꯛꯆꯕꯒꯤ ꯇꯥꯟꯖꯥꯗꯨ ꯂꯩꯖꯗ꯭ꯔꯦ ꯍꯥꯏꯈꯤ꯫ ꯑꯣꯇꯣꯅꯣꯃꯁ ꯀꯥꯎꯟꯁꯤꯜ ꯍꯥꯏꯕꯁꯤ ꯌꯥꯝ ꯁꯝꯅ ꯍꯥꯏꯔꯒ ꯁꯔꯀꯥꯔ ꯃꯆꯥ ꯑꯃꯅꯤ꯫ ꯃꯐꯝꯁꯤꯗ ꯂꯩꯔꯤꯕ ꯑꯩꯈꯣꯏꯁꯦ ꯏꯟꯗꯤꯖꯤꯅꯁ ꯑꯣꯏꯔꯒ ꯏꯁꯥꯒꯤ ꯏꯔꯝꯗ ꯌꯨꯝꯗ ꯂꯩꯔꯒ ꯑꯩꯅ ꯑꯩꯈꯣꯏ ꯁꯩꯗꯥꯡꯕ ꯚꯔꯥꯗ ꯂꯩꯕ ꯃꯤꯗꯧꯅ ꯀꯔꯤꯒꯤ ꯂꯩꯖꯗꯣꯏꯅꯣ? ꯑꯩꯈꯣꯏꯒꯤ ꯍꯛ ꯃꯊꯧ ꯇꯥꯏ꯫ ꯍꯛ ꯍꯥꯏꯕꯁꯦ ꯃꯤꯕꯨ ꯍꯥꯠꯂꯒ ꯇꯧꯒꯦ ꯍꯛ ꯅꯠꯇꯦ꯫ ꯍꯤꯡꯃꯤꯟꯅꯁꯤ, ꯑꯇꯩ ꯂꯩꯃꯤꯟꯅꯕ ꯏꯆꯤꯜ ꯏꯅꯥꯎ ꯃꯌꯥꯝ, ꯃꯤꯇꯣꯞ ꯃꯌꯥꯝꯁꯨ ꯌꯥꯎꯔꯦ, ꯃꯈꯣꯏꯒꯁꯨ ꯍꯤꯡꯃꯤꯟꯅꯕ ꯑꯃ ꯆꯪꯉꯤ ꯉꯁꯤ ꯗꯦꯃꯣꯀ꯭ꯔꯦꯇꯤꯛ ꯁ꯭ꯇ꯭ꯔꯛꯆꯔꯁꯤꯗ꯫ ꯍꯤꯡꯃꯤꯟꯅꯕ ꯍꯥꯏꯕꯒꯤ ꯑꯔꯊꯗꯤ ꯀꯩꯅꯣ? ꯃꯅꯤꯄꯨꯔꯤ ꯁ꯭ꯄꯤꯀꯤꯡ ꯄꯨꯝꯅꯃꯛꯁꯤꯡꯁꯤ ꯑꯩꯈꯣꯏ ꯃꯇꯤꯛ ꯆꯥꯕ ꯃꯤ ꯑꯃꯃꯝ ꯑꯣꯏꯗꯕ ꯌꯥꯗꯕꯅꯤ꯫ ꯑꯗꯨꯒ ꯂꯣꯏꯅꯅ ꯍꯥꯏꯔꯤꯕ ꯑꯣꯇꯣꯅꯣꯃꯁ ꯀꯥꯎꯟꯁꯤꯜꯁꯦ ꯐꯪꯕ ꯇꯥꯔꯒꯗꯤ ꯑꯩꯈꯣꯏꯒꯤ ꯁꯣꯁꯤꯌꯣ ꯏꯀꯣꯅꯣꯃꯤꯛꯁꯤ ꯈꯔ ꯗꯤꯕꯂꯞꯃꯦꯟ ꯑꯣꯏꯔꯛꯄ ꯇꯥꯔꯒꯗꯤ, ꯏꯁꯥꯒꯤ ꯁꯕ ꯀꯩꯅꯣꯁꯤ ꯐꯪꯕ ꯇꯥꯔꯒꯗꯤ ꯑꯩꯈꯣꯏ ꯁꯣꯏꯗꯅꯃꯛꯀꯤ ꯃꯅꯤꯄꯨꯔꯒꯤ ꯃꯄꯥꯟꯗ ꯍꯤꯡꯂꯤꯕ ꯃꯅꯤꯄꯨꯔꯤ ꯑꯃ ꯑꯣꯏꯅ ꯑꯩꯈꯣꯏ ꯁ꯭ꯇꯦꯟ ꯇꯧꯕ ꯉꯝꯒꯅꯤ ꯍꯥꯏꯕꯁꯤ꯫ ꯂꯈꯤꯄꯨꯔ ꯀꯣꯟꯁꯇꯤꯇ꯭ꯌꯨꯑꯦꯟꯁꯤꯒꯤ ꯏꯟꯗꯤꯄꯦꯟꯗꯦꯟꯠ ꯃꯤꯔꯦꯞ ꯊꯣꯏꯕ ꯁꯤꯡꯒꯤ ꯚꯣꯠꯀꯤ ꯀꯦꯝꯄꯦꯟ ꯑꯣꯏꯅ ꯉꯔꯥꯡ ꯁꯒꯣꯜꯁꯦꯟ ꯅꯨꯃꯤꯠꯇ ꯃꯥꯏꯐꯥꯒꯤ ꯍꯥꯟꯅꯒꯤ ꯄ꯭ꯔꯦꯁꯤꯗꯦꯟꯠ ꯁꯦꯔꯥꯝ ꯍꯦꯔꯥꯖꯤꯠ, ꯑꯍꯃꯗ ꯍꯨꯁꯦꯟ, ꯏꯃꯥ ꯁꯅꯥꯊꯣꯏꯅ ꯂꯨꯆꯤꯡꯗꯨꯅ ꯖꯤꯔꯤꯘꯥꯠ, ꯂꯈꯤꯅꯒꯔ, ꯆꯤꯡꯗꯣꯡ ꯂꯩꯀꯥꯏ ꯑꯃꯁꯨꯡ ꯆꯥꯟꯗꯝ ꯂꯩꯀꯥꯏꯗ ꯃꯅꯤꯄꯨꯔꯤ ꯑꯃꯁꯨꯡ ꯃꯅꯤꯄꯨꯔꯤ ꯃꯨꯁꯂꯤꯝ ꯄꯨꯟꯅ ꯊꯣꯏꯕꯒꯤ ꯀꯦꯝꯄꯦꯟ ꯄꯥꯡꯊꯣꯛꯈ꯭ꯔꯦ꯫ ꯔꯨꯄꯥꯏꯕꯥꯂꯤꯒꯤ ꯈꯣꯡꯆꯠꯇ ꯀꯦꯟꯗꯤꯗꯦꯠ ꯊꯣꯏꯕ ꯃꯁꯥꯃꯛꯁꯨ ꯁꯔꯨꯛ ꯌꯥꯈꯤ꯫ ꯑꯩꯈꯣꯏꯒꯤ ꯄ꯭ꯔꯖꯥꯁꯤꯕꯨ ꯃꯈꯣꯏꯅ ꯌꯥꯝ ꯑꯄꯪꯕ ꯃꯑꯣꯡꯗ ꯈꯜꯂꯒ ꯇꯧꯅꯤꯡ ꯇꯧꯕꯁꯦ ꯑꯩꯈꯣꯏ ꯄꯥꯝꯗꯦ꯫ ꯃꯔꯝꯅ ꯗꯗꯥ ꯅꯪ ꯊꯣꯛꯄꯤꯗ ꯌꯥꯗꯦ ꯍꯥꯏꯅ ꯍꯥꯏꯔꯛꯄꯗꯒꯤ ꯑꯩꯍꯥꯛ ꯊꯣꯛꯆꯈꯤꯕꯅꯤ꯫ ꯊꯣꯛꯂꯛꯄꯒꯤ ꯇꯨꯡꯗ ꯄꯥꯔꯇꯤꯒꯤ ꯑꯣꯏꯕ ꯑꯀꯟꯕ ꯄ꯭ꯔꯦꯁꯔ ꯂꯥꯛꯈꯤ꯫ ꯍꯥꯏꯈꯤꯕ ꯑꯩꯉꯣꯟꯗ ꯕꯤꯁ꯭ꯋꯁꯔꯃꯥ ꯄꯨꯡ 1 ꯆꯨꯞꯅ ꯁꯨꯔꯨ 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 ꯅꯩꯈꯤꯕ ꯃꯌꯥꯝ ꯌꯥꯎꯈꯤ꯫ ꯑꯗꯨꯕꯨ ꯉꯁꯥꯏꯒꯤ ꯗꯤꯜꯂꯤꯗ ꯇꯤꯀꯦꯠ ꯇꯥꯟꯅꯕ ꯃꯇꯝꯗ ꯍꯥꯏꯈꯤꯕ ꯋꯥꯍꯩ ꯀꯌꯥ ꯔꯤꯄꯣꯔꯠ ꯐꯪꯕ, ꯑꯗꯨꯅ ꯉꯁꯥꯏꯒꯤ ꯇꯨꯝꯕ ꯆꯥꯕ ꯌꯥꯗꯉꯩ ꯀꯣꯛꯁꯤꯒ ꯉꯁꯥꯏ ꯁ꯭ꯇꯦꯁꯟꯁꯤꯒ BJP ꯅꯠꯇ꯭ꯔꯒ ꯀꯣꯡꯒ꯭ꯔꯦꯁꯇ ꯚꯣꯠ ꯑꯃꯐꯥꯎ ꯊꯥꯗꯗꯅ ꯃꯩꯇꯩ ꯄꯨꯝꯅꯃꯛꯅ ꯀꯤꯍꯣꯝꯗ ꯊꯥꯗꯩ ꯍꯥꯏꯕꯁꯦ ꯃꯁꯛ ꯈꯪꯍꯟꯈꯤꯁꯤꯅꯦꯕ꯫ ꯗꯥꯏꯁꯇ ꯐꯝꯕꯤꯔꯤꯕ ꯑꯣꯖꯥꯁꯤꯡ, ꯑꯉꯝ ꯑꯊꯧꯁꯤꯡ ꯃꯥꯡꯗ ꯑꯩꯈꯣꯏ ꯁꯣꯚꯥ ꯄꯨꯝꯅꯃꯛꯄꯨ ꯑꯩꯅ ꯈꯨꯔꯨꯝꯖꯔꯤ꯫ ꯏꯃꯥꯗꯤ ꯌꯥꯝꯅ ꯋꯥ ꯍꯥꯏꯔꯔꯣꯏ ꯍꯥꯏꯕꯁꯤ ꯑꯩꯈꯣꯏ ꯑꯃꯨꯛꯇꯪ ꯒ꯭ꯌꯥꯟ ꯇꯥꯃꯤꯟꯅꯁꯤ꯫ ꯃꯤꯇꯩ ꯄꯨꯝꯅꯃꯛ ꯑꯩꯈꯣꯏꯒꯤ ꯌꯦꯜꯍꯧꯃꯤ ꯍꯥꯏꯕꯁꯤ ꯑꯩꯈꯣꯏ ꯑꯇꯣꯞꯄ ꯖꯥꯇꯤꯗ ꯍꯥꯞꯄꯣꯏꯁꯤ꯫ ꯑꯩꯈꯣꯏꯒꯤ ꯊꯣꯏꯕꯒꯤ, ꯏꯆꯥ ꯊꯣꯏꯕꯒꯤ ꯀꯤꯍꯣꯝ ꯌꯦꯛꯄ ꯂꯥꯏꯌꯦꯛꯁꯤꯗ ꯃꯌꯥꯝꯒꯤ ꯃꯃꯜ ꯌꯥꯝꯂꯕ ꯄꯣꯠꯁꯤꯡꯗ ꯑꯃꯃꯝ ꯍꯟꯗꯛꯀꯤ ꯃꯇꯥꯡꯁꯤꯗ ꯑꯩꯈꯣꯏꯅ ꯁꯤ ꯊꯨꯈꯠꯍꯧꯗ꯭ꯔꯕ ꯑꯩꯈꯣꯏꯁꯦ ꯈꯣꯡꯈꯥꯗ ꯅꯦꯠꯅ ꯂꯩꯒꯗꯧꯔꯕꯅꯤ ꯑꯩꯈꯣꯏ ꯍꯧꯖꯤꯛ꯫ ꯑꯗꯨꯅ ꯑꯩꯈꯣꯏꯒꯤ ꯃꯤꯇꯩ ꯅꯨꯄꯤꯁꯤꯡꯗ ꯑꯩꯅ ꯃꯔꯨ ꯑꯣꯏꯅ ꯍꯥꯏꯖꯅꯤꯡꯉꯤꯁꯦ, ꯏꯄꯥ ꯏꯄꯜꯗꯤ ꯃꯔꯨ ꯑꯣꯏꯅ ꯀꯩꯅꯣꯗ ꯂꯩꯒꯦ, ꯅꯨꯃꯤꯠꯀꯤꯁꯨ ꯃꯤꯇꯩꯅꯤꯀꯣ, ꯅꯨꯄꯤꯅꯤꯀꯣ, ꯅꯨꯄꯤ ꯑꯩꯈꯣꯏꯁꯦ ꯊꯣꯏꯕꯤ ꯅꯨꯡꯁꯤꯕꯤꯁꯦ ꯑꯇꯣꯞꯄ ꯖꯥꯇꯤ ꯅꯨꯡꯁꯤꯔꯣꯏꯁꯤ꯫ ꯑꯇꯣꯞꯄ ꯖꯥꯇꯤ ꯄꯩꯁꯥ ꯄꯤꯁꯜꯂ ꯆꯥꯊꯣꯛꯄꯤꯍꯧ꯫ ꯀꯤꯁꯤꯗꯨꯗꯤ ꯀꯦꯁꯟ ꯇꯝꯕꯤꯌꯨ, ꯑꯩꯒꯤ ꯏꯆꯥ ꯅꯨꯄꯥ ꯊꯣꯏꯕꯗ ꯚꯣꯠ ꯄꯤꯕꯤꯌꯨ ꯍꯥꯏꯕꯁꯦ ꯍꯟꯖꯟ ꯍꯟꯖꯟ꯫ ꯃꯥꯔꯆꯀꯤ ꯇꯥꯡ 27ꯇꯒꯤꯅ 30 ꯐꯥꯎꯕ ꯃꯅꯤꯄꯨꯔꯒꯤ ꯈꯨꯃꯟ ꯂꯝꯄꯥꯛ ꯏꯟꯗꯣꯔ ꯁ꯭ꯇꯦꯗꯤꯌꯝꯗ ꯄꯥꯡꯊꯣꯛꯀꯗꯕ 26ꯁꯨꯕ ꯅꯦꯁꯅꯦꯜ ꯊꯥꯡ ꯇꯥ ꯆꯦꯝꯄꯤꯌꯟꯁꯤꯞꯇ ꯁꯔꯨꯛ ꯌꯥꯔꯨꯅꯕꯒꯤꯗꯃꯛ ꯑꯁꯥꯝꯒꯤ ꯑꯣꯏꯅ ꯁꯥꯟꯅꯔꯣꯏ 63 ꯑꯃꯁꯨꯡ ꯑꯣꯐꯤꯁꯤꯌꯦꯜ ꯇꯔꯦꯠ ꯌꯥꯎꯅ ꯄꯨꯟꯅ ꯃꯤꯑꯣꯏ 70ꯒꯤ ꯇꯤꯝ ꯑꯃ ꯏꯝꯐꯥꯜꯒꯤꯗꯃꯛ ꯉꯔꯥꯡ ꯃꯥꯔꯆꯀꯤ ꯇꯥꯡ 25ꯗ ꯂꯈꯤꯄꯨꯔ ꯊꯥꯗꯣꯛꯈ꯭ꯔꯦ꯫ S Rohit Kumar Singh, Manas ꯖꯣꯇꯤ ꯒꯣꯒꯣꯏꯅ ꯂꯨꯆꯤꯡꯕ ꯇꯤꯝ ꯑꯁꯤꯗ ꯔꯥꯖꯨ ꯁꯤꯡꯍ ꯑꯃꯁꯨꯡ NG ꯑꯣꯁꯤꯅꯤ ꯀꯨꯃꯥꯔ ꯁꯤꯡꯍꯅ ꯇꯤꯝ ꯀꯣꯆ, ꯏꯉꯨꯗꯝ ꯁꯨꯅꯟ ꯑꯃꯁꯨꯡ ꯁꯨꯅꯤꯇꯥ ꯁꯤꯡꯅ ꯇꯤꯝ ꯃꯦꯅꯦꯖꯔ ꯑꯣꯏꯅ ꯁꯔꯨꯛ ꯌꯥꯔꯤ ꯍꯥꯏꯅ ꯑꯁꯥꯝ ꯊꯥꯡ ꯇꯥ ꯑꯦꯁꯣꯁꯤꯌꯦꯁꯟꯒꯤ ꯄ꯭ꯔꯦꯁꯤꯗꯦꯟꯠ W Binoy Kumar ꯁꯤꯡꯅ ꯊꯥꯗꯣꯔꯛꯄ ꯆꯦꯔꯣꯜ ꯑꯃꯗ ꯐꯣꯡꯗꯣꯔꯛꯂꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯃꯅꯤꯄꯨꯔꯒꯤ CMꯅ ꯀꯁꯥꯔꯒꯤ ꯑꯁ꯭ꯔꯥ ꯂꯧꯕꯨꯛꯇ ꯂꯥꯛꯇꯨꯅ ꯂꯈꯤꯄꯨꯔꯒꯤ BJP ꯃꯤꯔꯦꯞꯀꯤ ꯚꯣꯠ ꯈꯣꯝꯈ꯭ꯔꯦ꯫ All Assam Manipuri Youth Association, ꯑꯥꯝꯌꯥꯒꯤ ꯐ꯭ꯔꯦꯁꯔꯁ ꯗꯦ 2021 ꯁꯤꯜꯆꯔꯒꯤ ꯔꯥꯖꯤꯕ ꯚꯕꯟꯗ ꯄꯥꯡꯊꯣꯛꯈ꯭ꯔꯦ꯫ All Assam Manipuri Youth Association, ꯑꯥꯝꯌꯥꯒꯤ ꯗꯤ ꯐ꯭ꯔꯦꯁꯔꯁ ꯗꯦ 2021 ꯁꯤꯜꯆꯔꯒꯤ ꯔꯥꯖꯤꯕ ꯚꯕꯟꯗ ꯄꯥꯡꯊꯣꯛꯈ꯭ꯔꯦ꯫ 26ꯁꯨꯕ ꯅꯦꯁꯅꯦꯜ ꯊꯥꯡ ꯇꯥ ꯆꯦꯝꯄꯤꯌꯟꯁꯤꯞꯇ ꯁꯔꯨꯛ ꯌꯥꯔꯨꯅꯕ ꯑꯁꯥꯝꯒꯤ ꯇꯤꯝ ꯏꯝꯐꯥꯜꯒꯤꯗꯃꯛ ꯉꯔꯥꯡ ꯂꯈꯤꯄꯨꯔ ꯊꯥꯗꯣꯛꯈ꯭ꯔꯦ ꯑꯃꯁꯨꯡ ꯑꯁꯥꯝꯗ ꯉꯔꯥꯡꯁꯨ ꯃꯤꯑꯣꯏ ꯑꯃ ꯁꯤꯈꯤꯕꯒ ꯂꯣꯏꯅꯅ ꯀꯣꯚꯤꯗ ꯂꯥꯏꯆꯠ ꯑꯁꯤꯅ ꯁꯤꯈꯤꯕ ꯃꯤꯒꯤ ꯃꯁꯤꯡ 1,104 ꯁꯨꯈ꯭ꯔꯦ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯈꯣꯝꯖꯤꯟꯕ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫